ꯍꯦꯜꯂꯣ ꯒꯥꯏꯁ, ꯃꯌꯥꯝ ꯑꯃꯒ ꯏꯀꯨꯡꯅꯅ ꯈꯨꯔꯨꯝꯖꯔꯤ꯫ ꯃꯌꯥꯝ, ꯉꯁꯤ ꯑꯩ ꯚꯤꯗꯤꯑꯣ ꯔꯤꯌꯦꯛꯁꯟ ꯇꯧꯒꯦ ꯇꯧꯕꯅꯦ꯫ ꯑꯗꯣ ꯃꯌꯥꯝ, ꯚꯤꯗꯤꯑꯣ ꯑꯁꯤ ꯍꯧꯗ꯭ꯔꯤꯉꯩ ꯃꯃꯥꯡꯗ ꯂꯥꯏꯛ, ꯁꯕꯁꯀ꯭ꯔꯥꯏꯕ ꯑꯃꯗꯤ ꯀꯃꯦꯟ ꯇꯧꯕꯤꯔꯝꯃꯣ ꯃꯌꯥꯝ꯫ ꯃꯌꯥꯝ, ꯚꯤꯗꯤꯑꯣ ꯑꯁꯤ ꯍꯧꯅꯕ ꯇꯧꯔꯁꯤ, ꯃꯇꯝ ꯃꯥꯡꯍꯟꯗꯕꯤ꯫ ꯏꯌꯥꯔꯄꯤꯁ ꯈꯣꯡꯉꯦ ꯈꯣꯡꯉꯦ ꯍꯥꯞꯆꯤꯟꯅꯕꯤꯔꯣ ꯃꯌꯥꯝ, ꯚꯤꯗꯤꯑꯣ ꯍꯧꯖꯔꯁꯤ꯫ ꯅꯣꯏ ꯑꯗꯨ ꯌꯥꯝ ꯅꯨꯡꯉꯥꯏꯕ ꯌꯨꯝꯗꯨꯗ ꯂꯩꯕ ꯅꯨꯡꯉꯥꯏꯇꯗꯅ ꯑꯩꯈꯣꯏ ꯌꯨꯝ ꯏꯐꯠ ꯐꯠꯄꯗꯨꯗ ꯂꯩꯔꯒ ꯅꯪ ꯅꯨꯡꯉꯥꯏꯗꯣꯏꯅꯤꯅꯦ, ꯍꯥ? ꯑꯩꯗꯤ ꯅꯪꯒꯤ ꯅꯅꯥꯛꯇꯕꯨ ꯂꯩꯔꯗꯤ ꯑꯄꯠꯄ ꯌꯨꯝꯗꯨꯗ ꯂꯩꯔꯁꯨ ꯁꯅꯥꯒꯤ ꯁꯪꯒꯥꯏꯗ ꯂꯩꯕꯒ ꯆꯞ ꯃꯥꯟꯅꯩ꯫ ꯋꯥ꯫ ꯑꯩꯈꯣꯏꯒꯤ ꯁꯦꯒꯥꯏꯕ ꯌꯨꯝ, ꯑꯗꯒꯤ ꯑꯃꯣꯠꯄ ꯌꯨꯝ ꯑꯣꯏꯔꯁꯨꯀꯣ, ꯁꯅꯥꯒꯤ ꯁꯪꯒꯥꯏꯗ ꯂꯩꯕꯒ ꯆꯞ ꯃꯥꯟꯅꯩ ꯍꯥꯏꯁꯦ꯫ ꯈꯪꯗꯦ, ꯆꯨꯝꯃꯤꯖꯥꯠꯂ ꯈꯪꯗꯦ, ꯆꯨꯝꯒꯗꯧꯕ ꯃꯥꯜꯂꯦ ꯈꯪꯗꯦ꯫ ꯑꯗꯣ ꯀꯃꯦꯟꯗ ꯍꯥꯏꯕꯤꯔꯝꯃꯣ ꯅꯨꯄꯤꯅꯦ꯫ ꯑꯗꯨꯒ ꯃꯊꯪꯒꯤ ꯚꯤꯗꯤꯑꯣꯁꯦ ꯑꯃꯨꯛ ꯌꯦꯡꯉꯁꯤ ꯃꯌꯥꯝ꯫ ꯅꯨꯄꯥꯗꯣ ꯃꯈꯣꯏꯒ ꯍꯧꯕ꯭ꯔꯕ? ꯍꯧꯗꯦꯗ, ꯁꯤꯠ ꯅꯥꯟꯅ ꯄꯥꯜꯂꯦ꯫ ꯑꯁ, ꯃꯀꯣꯏ ꯍꯧꯗꯕ ꯅꯨꯄꯥꯗꯨꯗꯤ ꯑꯩ ꯇꯜꯂꯤꯗ꯫ ꯃꯤꯅꯗꯤ ꯃꯀꯣꯏ ꯃꯔꯥꯡ ꯍꯧꯕꯁꯦ ꯇꯨꯀꯠꯆꯩ ꯍꯥꯏꯅꯕꯅꯦ꯫ ꯀꯥꯏꯗꯩꯅꯣꯗ? ꯃꯀꯣꯏ ꯍꯧꯗꯕ ꯅꯨꯄꯥꯅ ꯅꯨꯄꯥ ꯑꯇꯣꯞꯄ ꯍꯧꯅꯗꯤꯌꯦ꯫ ꯃꯀꯣꯏ ꯍꯧꯗꯕ ꯅꯨꯄꯥꯅ, ꯁꯤꯁꯇꯔ, ꯆꯨꯝꯃꯤ ꯁꯤꯁꯇꯔ꯫ ꯃꯀꯣꯏ ꯍꯧꯗꯕ ꯅꯨꯄꯥꯅꯀꯣ ꯅꯨꯄꯥ ꯑꯇꯣꯞꯄ ꯍꯧꯅꯗꯦ ꯍꯥꯏꯁꯦ꯫ ꯃꯃꯥꯗꯨꯅꯗꯤ ꯃꯀꯣꯏ ꯍꯧꯕ ꯅꯨꯄꯥꯁꯦ ꯍꯩꯅꯗꯦ ꯍꯥꯏꯕ꯫ ꯑꯗꯣ ꯅꯨꯄꯤꯁꯤꯅꯗꯤ ꯃꯀꯣꯏ ꯍꯧꯗꯕ ꯅꯨꯄꯥꯁꯦ ꯅꯨꯄꯥ ꯑꯇꯣꯞꯄ ꯍꯧꯅꯗꯦ꯫ ꯑꯩ ꯅꯨꯄꯥ ꯊꯣꯛꯑꯦ ꯑꯩꯁꯦ꯫ ꯑꯗꯣ ꯃꯊꯪ ꯚꯤꯗꯤꯑꯣ ꯍꯧꯖꯤꯜꯂꯁꯤꯀꯣ꯫ ꯃꯇꯝ ꯌꯥꯝ ꯃꯥꯡꯍꯟꯗꯦ, ꯚꯤꯗꯤꯑꯣꯁꯦ ꯌꯥꯝ ꯁꯥꯡꯉꯁꯨ ꯃꯌꯥꯝ ꯌꯦꯡꯅꯤꯡꯉꯣꯏꯕ꯫ ꯅꯃꯥꯏꯗ ꯊꯩꯗꯣ ꯀꯩꯒꯤꯅꯣ? ꯏꯆꯜ ꯇꯣꯝꯕꯤꯅꯤꯅꯦ꯫ ꯁꯣꯏꯈꯤꯕꯅꯤ, ꯋꯥꯔꯧ ꯌꯥꯗꯦꯀꯣ꯫ ꯏꯁ, ꯁꯣꯏꯈꯤꯕꯅꯤ ꯀꯥꯏꯅ꯫ ꯁꯛꯇꯥꯃꯛꯅ ꯏꯐ ꯍꯦꯛ ꯐꯖꯔꯗꯅ꯫ ꯁꯛꯇꯥꯃꯛꯅ ꯏꯐ ꯍꯦꯛ ꯐꯖꯔꯗꯅ ꯍꯥꯏꯗꯤ ꯃꯁꯛ ꯐꯖꯕ ꯎꯔꯗꯤ ꯍꯦꯛꯇ ꯉꯥꯎꯋꯦ ꯑꯗꯨꯅꯦ꯫ ꯂꯝꯕꯤ ꯂꯝꯈꯥꯡ ꯊꯦꯡꯅꯔꯁꯨ꯫ ꯑꯗꯣ ꯑꯔꯣꯏꯕ ꯑꯣꯏꯅ ꯚꯤꯗꯤꯑꯣ ꯑꯝꯇ ꯌꯦꯡꯃꯤꯟꯅꯔ ꯂꯣꯏꯁꯤꯜꯂꯁꯦ꯫ ꯂꯥꯁ ꯚꯤꯗꯤꯑꯣ ꯑꯣꯏꯔꯁꯨ ꯃꯌꯥꯝ ꯌꯦꯡꯃꯤꯟꯅꯔꯁꯤ꯫ ꯅꯨꯄꯤ ꯌꯥꯝ ꯇꯥꯡꯉꯦ ꯍꯧꯖꯤꯛꯄꯨ ꯀꯥꯏꯗ ꯅꯨꯄꯤ ꯊꯤꯗꯣꯏꯅꯣ? ꯆꯠ! ꯅꯨꯄꯥ ꯑꯃꯗ ꯅꯨꯄꯤ ꯇꯔꯦꯠ ꯇꯔꯦꯠ ꯊꯣꯡꯉꯒ ꯅꯇꯨꯒꯤꯗ ꯇꯣꯛꯈ꯭ꯔꯦ, ꯍꯧꯖꯤꯛ ꯅꯔꯁ ꯑꯃ ꯍꯥꯞꯄꯦ꯫ ꯑꯃꯗ ꯅꯨꯄꯤ 10 10, ꯑꯗꯨꯒ ꯅꯞꯆꯣꯕꯤꯗꯤ ꯇꯣꯛꯈ꯭ꯔꯣ, ꯅꯔꯁ ꯑꯃ ꯕꯣꯅꯁꯇ ꯍꯥꯞꯄꯦ ꯍꯥꯏꯁꯦ꯫ ꯑꯁꯦꯡꯕ ꯆꯨꯝꯖꯥꯠꯂꯣ ꯁꯤꯕꯣ? ꯑꯩꯁꯨ ꯅꯔꯁ ꯑꯃ ꯕꯣꯅꯁꯇ ꯐꯪꯗꯣꯏꯖꯥꯠꯂꯣ? ꯑꯗꯣ ꯃꯌꯥꯝ, ꯚꯤꯗꯤꯑꯣꯁꯤ ꯃꯇꯥꯡ ꯑꯁꯤꯗ ꯂꯣꯏꯁꯤꯟꯖꯔꯒꯦ꯫ ꯑꯗꯣ ꯃꯌꯥꯝ, ꯚꯤꯗꯤꯑꯣ ꯑꯁꯤ ꯅꯨꯡꯉꯥꯏꯕꯤꯔꯒꯗꯤ ꯂꯥꯏꯛ ꯑꯃꯗꯤ ꯀꯃꯦꯟ, ꯁꯕꯁꯀ꯭ꯔꯥꯏꯕ ꯇꯧꯕꯤꯔꯝꯃꯣ꯫ ꯑꯗꯨꯒ ꯃꯌꯥꯝ, ꯃꯊꯪꯒꯤ ꯚꯤꯗꯤꯑꯣꯗ ꯑꯃꯨꯛ ꯊꯦꯡꯅꯔꯁꯦ꯫ ꯃꯌꯥꯝꯅ ꯑꯩꯕꯨ ꯁꯞꯄꯣꯔꯠ ꯇꯧꯕꯤꯌꯣ ꯃꯌꯥꯝ꯫ ꯉꯁꯤꯒꯤꯗꯤ ꯕꯥꯏ ꯃꯌꯥꯝ, ꯚꯤꯗꯤꯑꯣꯁꯤ ꯃꯇꯥꯡ ꯂꯣꯏꯁꯤꯜꯂꯒꯦ꯫